ꯑꯩꯈꯣꯏꯅ ꯍꯪꯂꯤꯕꯁꯤ ꯃꯅꯤꯄꯨꯔꯒꯤ ꯁ꯭ꯇꯦꯠ, ꯍꯧꯖꯤꯛ ꯍꯧꯖꯤꯛ ꯄ꯭ꯔꯁꯤꯗꯦꯟ ꯔꯨꯜꯒꯤ ꯃꯈꯥꯗ ꯂꯩꯔꯤꯕ ꯑꯃꯁꯨꯡ ꯚꯥꯔꯠ ꯁꯔꯀꯥꯔꯒꯤ ꯄ꯭ꯔꯙꯥꯟ ꯃꯟꯇ꯭ꯔꯤ ꯁ꯭ꯔꯤ ꯅꯔꯦꯟꯗ꯭ꯔ ꯃꯣꯗꯤꯖꯤꯒꯤ ꯃꯈꯥꯗ ꯂꯩꯔꯤꯕ ꯑꯩꯈꯣꯏꯒꯤ ꯚꯥꯔꯠ ꯁꯔꯀꯥꯔ ꯑꯁꯤꯒ ꯏꯔꯣꯏꯅꯅ ꯆꯠꯂꯤꯕ ꯄ꯭ꯔꯁꯤꯗꯦꯟ ꯔꯨꯜ, ꯃꯈꯣꯏ ꯑꯅꯤꯃꯛ ꯑꯁꯤꯅ ꯚꯥꯔꯠ ꯂꯩꯕꯥꯛ ꯑꯁꯤꯗ ꯑꯩꯈꯣꯏꯒꯤ ꯅꯥꯒꯔꯤꯛ ꯃꯌꯥꯝ, ꯁꯤꯇꯤꯖꯦꯟꯁ ꯃꯌꯥꯝ ꯑꯁꯤꯕꯨ ꯐ꯭ꯔꯤ ꯃꯨꯚꯃꯦꯟ ꯇꯧꯍꯟꯕꯗ 2023 ꯃꯦ 3ꯗꯒꯤ ꯉꯁꯤ ꯐꯥꯎꯕꯗ ꯆꯍꯤ 2 ꯍꯦꯜꯂꯕ ꯐꯥꯎꯕꯗ ꯉꯝꯍꯟꯗꯕ ꯍꯥꯏꯕꯁꯦ, ꯃꯁꯤ ꯄꯥꯔꯇꯤꯒꯤ ꯇꯔꯐꯇꯒꯤ ꯌꯥꯝꯅ ꯆꯥꯎꯅ ꯁꯤꯔꯤꯌꯁ ꯀꯟꯁꯔꯟ ꯑꯣꯏ ꯍꯥꯏꯕꯗꯣ ꯍꯥꯏꯕꯗ ꯅꯠꯇꯅ, ꯃꯁꯤ ꯀꯔꯤꯒꯤꯗꯃꯛꯇꯅꯣ ꯉꯁꯤ ꯆꯍꯤ 2 ꯍꯦꯜꯂꯕ ꯐꯥꯎꯕꯗ free movement of all within the state of Manipurꯁꯦ ꯉꯝꯍꯟꯗ꯭ꯔꯤꯕ ꯀꯔꯤꯒꯤꯅꯣ ꯁꯤꯅꯤ꯫ ꯉꯁꯤꯃꯛꯇꯁꯨ ꯃꯌꯥꯝ ꯈꯪꯕꯤꯔꯤꯗꯨꯅꯤ, ꯃꯅꯤꯄꯨꯔ ꯁ꯭ꯇꯦꯠ ꯇ꯭ꯔꯥꯟꯁꯄꯣꯔꯠ ꯀꯣꯔꯄꯣꯔꯦꯁꯟꯒꯤ ꯕꯁ ꯃꯦꯗꯤꯌꯥ ꯄꯔꯁꯟ ꯄꯨꯕ ꯁꯤꯔꯣꯏ ꯐꯦꯁꯇꯤꯚꯦꯜ 2025 ꯎꯈ꯭ꯔꯨꯜ ꯗꯤꯁꯇ꯭ꯔꯤꯛꯇ ꯌꯦꯡꯅꯅꯕꯒꯤꯗꯃꯛꯇ, ꯃꯗꯨꯕꯨ ꯀꯣꯚꯔ ꯇꯧꯅꯕꯒꯤꯗꯃꯛꯇ ꯆꯠꯈꯤꯕ ꯕꯁ ꯑꯗꯨꯕꯨ ꯊꯤꯡꯉꯛꯄꯗ ꯅꯠꯇꯅ, ꯃꯗꯨꯒꯤ ꯕꯁ ꯑꯗꯨꯗ ꯃꯅꯤꯄꯨꯔ ꯁ꯭ꯇꯦꯠ ꯕꯁ, ꯃꯅꯤꯄꯨꯔ ꯁ꯭ꯇꯦꯠ ꯀꯣꯔꯄꯣꯔꯦꯁꯟ ꯊꯥꯕꯗ ꯃꯅꯤꯄꯨꯔ ꯍꯥꯏꯕ ꯋꯥꯍꯩꯗꯨ ꯈꯨꯝꯖꯤꯜꯂꯛꯈꯤꯕ, ꯑꯗꯨꯒ ꯃꯅꯤꯄꯨꯔ ꯍꯥꯏꯕ ꯋꯥꯍꯩꯗꯨ ꯁꯤꯖꯤꯟꯅꯕ ꯌꯥꯔꯣꯏ ꯍꯥꯏꯈꯤꯕꯁꯦ, ꯃꯁꯤ ꯑꯩꯈꯣꯏ ꯀꯣꯡꯒ꯭ꯔꯦꯁ ꯄꯥꯔꯇꯤꯅ ꯌꯥꯝ ꯆꯥꯎꯅ ꯁꯤꯔꯤꯌꯁꯂꯤ ꯂꯧꯏ꯫ ꯑꯗꯨꯒ ꯂꯣꯏꯅ ꯂꯣꯏꯅꯅ ꯃꯁꯤ ꯄꯨꯝꯅꯃꯛꯁꯦ ꯀꯔꯤꯗꯒꯤ ꯊꯣꯛꯏꯅꯣ ꯍꯥꯏꯕ ꯃꯇꯝꯁꯤꯗ ꯐ꯭ꯔꯤ ꯃꯨꯚꯃꯦꯟ ꯂꯩꯔꯛꯇꯕꯗꯒꯤꯅꯤ꯫ ꯉꯁꯤ ꯑꯩꯈꯣꯏꯅ ꯚꯥꯔꯠꯀꯤ ꯅꯥꯒꯔꯤꯛ ꯑꯃ ꯑꯣꯏꯅ ꯚꯥꯔꯠꯀꯤ ꯁꯪꯕꯤꯙꯥꯟꯗ ꯌꯥꯎꯔꯤꯕ ꯑꯥꯔꯇꯤꯀꯜ 19ꯒꯤ ꯃꯈꯥꯗ ꯑꯩꯈꯣꯏ ꯂꯣꯏꯅꯃꯛ ꯐꯟꯗꯥꯃꯦꯟꯇꯦꯜ ꯔꯥꯏꯠ ꯑꯃꯒ ꯂꯣꯏꯅꯅ freedom to move anywhere within our own country, including in our own state ꯍꯥꯏꯕꯁꯦ ꯍꯧꯖꯤꯛ ꯂꯩꯔꯤꯕ ꯄ꯭ꯔꯁꯤꯗꯦꯟ ꯔꯨꯜꯁꯤꯗꯐꯥꯎꯗ ꯃꯁꯤ ꯑꯞꯍꯣꯜ ꯇꯧꯕ ꯉꯝꯗ꯭ꯔꯕ ꯃꯅꯤꯄꯨꯔꯒꯤ ꯒꯕꯔꯅꯔꯗ ꯑꯩꯈꯣꯏꯅ ꯍꯥꯏꯔꯤ ꯃꯗꯨꯗꯤ ꯗꯕꯜ ꯏꯟꯖꯤꯟꯅ ꯐꯦꯜ ꯑꯣꯏꯔꯕ, ꯗꯕꯜ ꯏꯟꯖꯤꯟ ꯂꯩꯉꯥꯛ ꯐꯦꯜ ꯑꯣꯏꯈ꯭ꯔꯦ, ꯍꯧꯖꯤꯛꯅ ꯄ꯭ꯔꯁꯤꯗꯦꯟ ꯔꯨꯜ ꯂꯥꯛꯑꯦ, ꯆꯍꯤ 2 ꯍꯦꯜꯂꯦ, ꯍꯧꯖꯤꯛꯐꯥꯎꯕꯗ ꯃꯅꯤꯄꯨꯔꯁꯤꯗ ꯐ꯭ꯔꯤ ꯃꯨꯚꯃꯦꯟ ꯂꯥꯛꯄ ꯉꯝꯗ꯭ꯔꯤ꯫ ꯃꯅꯤꯄꯨꯔꯒꯤ ꯁꯔꯀꯥꯔꯒꯤ, ꯃꯅꯤꯄꯨꯔꯒꯤ ꯁ꯭ꯇꯦꯠ ꯇ꯭ꯔꯥꯟꯁꯄꯣꯔꯠꯀꯤ ꯕꯁ ꯐꯥꯎ ꯐ꯭ꯔꯤꯂꯤ ꯆꯠꯄ ꯉꯝꯗꯕ, ꯃꯗꯨꯁꯨ ꯃꯁꯥꯒꯤ ꯑꯣꯟ ꯃꯔꯣꯝꯗꯣꯝ ꯔꯥꯖ꯭ꯌ ꯑꯁꯤꯗ, ꯃꯁꯤꯗ ꯀꯝꯗꯧꯅ ꯆꯝꯂꯕ ꯄ꯭ꯔꯖꯥ, ꯏꯆꯝ ꯆꯝꯖꯈ꯭ꯔꯕ ꯑꯩꯈꯣꯏꯒꯨꯝꯕ ꯄ꯭ꯔꯖꯥ ꯑꯁꯤ ꯀꯝꯗꯧꯅ ꯐ꯭ꯔꯤ ꯃꯨꯚꯃꯦꯟ ꯃꯅꯤꯄꯨꯔꯁꯤꯗ ꯑꯦꯅꯤꯋꯦꯔ ꯆꯠꯄ ꯉꯝꯒꯗꯧꯔꯤꯕꯅꯣ ꯍꯥꯏꯕꯁꯤ꯫ ꯀꯔꯝꯕ ꯃꯇꯝꯗ ꯃꯅꯤꯄꯨꯔꯒꯤ ꯄ꯭ꯔꯖꯥꯁꯤꯡ ꯑꯁꯤ ꯃꯅꯤꯄꯨꯔꯗ ꯃꯅꯨꯡꯁꯤꯗ ꯆꯠꯀꯦ ꯍꯥꯏꯕꯗ, ꯁ꯭ꯇꯦꯠꯀꯤ ꯃꯅꯨꯡꯁꯤꯗ ꯆꯠꯀꯦ ꯍꯥꯏꯕꯗ ꯐ꯭ꯔꯤ ꯃꯨꯚꯃꯦꯟ ꯐꯪꯍꯟꯒꯗꯧꯔꯤꯕꯅꯣ? ꯆꯍꯤ ꯀꯌꯥ ꯆꯪꯒꯗꯧꯔꯤ? ꯆꯍꯤ 2 ꯍꯦꯟꯖꯟꯈ꯭ꯔꯦ꯫ ꯍꯧꯖꯤꯛ ꯆꯍꯤ ꯀꯌꯥ ꯆꯪꯈꯤꯒꯗꯧꯔꯤ ꯑꯩꯈꯣꯏꯒꯤ ꯃꯅꯤꯄꯨꯔꯒꯤ ꯄ꯭ꯔꯖꯥꯗ ꯐ꯭ꯔꯤ ꯃꯨꯚꯃꯦꯟ ꯑꯁꯤ ꯐꯪꯍꯟꯅꯕꯒꯤꯗꯃꯛꯇ? ꯚꯥꯔꯠ ꯁꯔꯀꯥꯔ ꯑꯃꯁꯨꯡ ꯉꯁꯤꯒꯤ ꯂꯩꯔꯤꯕ ꯄ꯭ꯔꯁꯤꯗꯦꯟꯠ ꯔꯨꯜ ꯑꯁꯤꯒꯤ ꯃꯈꯥꯗ ꯆꯍꯤ ꯀꯌꯥꯝ ꯆꯪꯈꯤꯒꯗꯣꯏꯅꯣ ꯍꯥꯏꯕꯁꯤꯅꯤ ꯑꯩꯈꯣꯏꯒꯤ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯍꯪꯂꯛꯂꯤꯕ ꯋꯥꯍꯪ ꯑꯁꯤ꯫ ꯑꯗꯨꯅ ꯑꯩꯈꯣꯏꯅ ꯍꯧꯖꯤꯛ ꯗꯤꯃꯥꯟ ꯇꯧꯔꯤꯕꯁꯤ ꯀꯔꯤꯅꯣ ꯍꯥꯏꯕ ꯃꯇꯝꯁꯤꯗ, ꯗꯕꯜ ꯏꯟꯖꯤꯟ ꯁꯔꯀꯥꯔ ꯂꯩꯔꯝꯃꯦ, ꯐꯦꯜ ꯑꯣꯏꯈ꯭ꯔꯦ, ꯍꯧꯖꯤꯛꯅ ꯄ꯭ꯔꯁꯤꯗꯦꯟꯠ ꯔꯨꯜ ꯂꯩꯔꯦ, ꯁꯤꯕꯨꯛꯇ ꯐꯦꯜ ꯑꯣꯏꯔꯦ꯫ ꯀꯔꯤꯒꯤ ꯃꯇꯥꯡꯗ? ꯐ꯭ꯔꯤ ꯃꯨꯚꯃꯦꯟ ꯑꯣꯐ ꯑꯣꯜ, ꯃꯁꯥꯒꯤ ꯑꯣꯟ ꯁ꯭ꯇꯦꯠ, ꯑꯩꯈꯣꯏꯒꯤ ꯑꯣꯟ ꯁ꯭ꯇꯦꯠ, ꯔꯥꯖ꯭ꯌ ꯑꯁꯤꯒꯤ ꯃꯅꯨꯡꯁꯤꯗ ꯑꯩꯈꯣꯏ ꯐ꯭ꯔꯤ ꯃꯨꯚꯃꯦꯟ ꯇꯧꯍꯟꯗꯕ, ꯔꯥꯖ꯭ꯌ ꯑꯁꯤꯒꯤ ꯁ꯭ꯇꯦꯠ ꯇ꯭ꯔꯥꯟꯁꯄꯣꯔꯠꯀꯤ ꯕꯁ ꯐꯥꯎꯇ ꯆꯠꯄ ꯉꯝꯍꯟꯗꯕ, ꯃꯁꯤ ꯄꯨꯝꯅꯃꯛꯁꯦ ꯀꯅꯥꯅ ꯄꯥꯎꯈꯨꯝ ꯄꯤꯒꯅꯤ? ꯃꯁꯤ ꯄꯨꯝꯅꯃꯛ ꯑꯁꯦ ꯊꯣꯛꯇꯅꯕꯒꯤꯗꯃꯛꯇ ꯅꯔꯦꯟꯗ꯭ꯔ ꯃꯣꯗꯤ, ꯚꯥꯔꯠꯀꯤ ꯄ꯭ꯔꯙꯥꯟ ꯃꯟꯇ꯭ꯔꯤ ꯑꯃꯁꯨꯡ ꯃꯅꯤꯄꯨꯔꯒꯤ ꯒꯚꯔꯅꯔ, ꯃꯔꯝꯗꯤ ꯃꯅꯤꯄꯨꯔ ꯑꯁꯤ ꯄ꯭ꯔꯁꯤꯗꯦꯟꯠ ꯔꯨꯜꯒꯤ ꯃꯈꯥꯗ ꯂꯩꯔꯕꯅꯤꯅ, ꯃꯈꯣꯏꯅ ꯃꯁꯤꯒꯤ ꯃꯇꯥꯡꯗ ꯃꯅꯤꯄꯨꯔ ꯄ꯭ꯔꯖꯥꯗ ꯊꯝꯐꯝ ꯊꯣꯛꯏ꯫ ꯀꯔꯝꯕ ꯃꯇꯝꯗ ꯃꯅꯤꯄꯨꯔꯗ ꯐ꯭ꯔꯤ ꯃꯨꯚꯃꯦꯟ ꯂꯥꯛꯀꯗꯣꯏꯅꯣ? ꯑꯗꯨꯒ ꯀꯔꯤꯒꯤꯗꯃꯛꯇ ꯉꯁꯤ ꯃꯅꯤꯄꯨꯔ ꯁ꯭ꯇꯦꯠ ꯇ꯭ꯔꯥꯟꯁꯄꯣꯔꯠ ꯕꯁ ꯑꯁꯤ ꯆꯠꯍꯟꯗ꯭ꯔꯤꯕꯅꯣ? ꯃꯅꯤꯄꯨꯔ ꯍꯥꯏꯕ ꯋꯥꯍꯩꯗꯨ ꯁꯤꯖꯤꯟꯅꯕ ꯌꯥꯔꯣꯏ, ꯃꯅꯤꯄꯨꯔ ꯍꯥꯏꯕ ꯋꯥꯍꯩ ꯑꯗꯨ ꯈꯨꯝꯖꯤꯜꯂꯨ ꯍꯥꯏꯍꯜꯂꯤꯕꯁꯦ, ꯃꯁꯤ ꯀꯅꯥꯅꯣ ꯍꯥꯏꯕꯁꯦ ꯚꯥꯔꯠ ꯁꯔꯀꯥꯔ ꯑꯃꯁꯨꯡ ꯃꯅꯤꯄꯨꯔꯒꯤ ꯒꯚꯔꯅꯔꯅ ꯃꯅꯤꯄꯨꯔꯒꯤ ꯄ꯭ꯔꯖꯥ ꯃꯤꯌꯥꯝꯗ ꯃꯁꯤ ꯁꯦꯡꯗꯣꯛꯀꯗꯕꯅꯤ, ꯀ꯭ꯂꯦꯔꯤꯐꯤꯀꯦꯁꯟ ꯄꯤꯒꯗꯕꯅꯤ꯫ ꯑꯗꯨꯒ ꯃꯁꯤꯗ ꯆꯦꯟꯅꯔꯤꯕ ꯃꯌꯥꯝ ꯑꯗꯨꯁꯨ ꯑꯥꯏꯟꯒꯤ ꯃꯇꯨꯡ ꯏꯟꯅ ꯃꯈꯣꯏꯒꯤ ꯇꯧꯐꯝ ꯊꯣꯛꯄ ꯑꯦꯛꯁꯟ ꯂꯧꯈꯠꯀꯗꯕꯅꯤ ꯍꯥꯏꯕꯁꯤ꯫ ꯐ꯭ꯔꯦꯟꯁ, ꯏꯪꯂꯤꯁꯇ ꯁꯝꯂꯞꯅ ꯍꯥꯏꯔꯕꯗ, on behalf of Manipur Pradesh Congress Committee, we express a serious concern on the failure of the state, including Union Government of India under Prime Minister Shri Narendra Modi, for their failure for effective free movement of all citizens and persons in the entire state of Manipur since 3rd of May 2023. We have learned today that Manipur State Transport Corporation bus carrying media persons and proceeding to attend Shirui Festival 2025 in Ukhrul district was stopped, and the name Manipur written on the bus was covered and was reportedly told not to use the word Manipur. Friends, we consider that every citizen of our country has a fundamental right which is guaranteed in the Constitution of India in Article 19, to move freely in Manipur and in a country. At this juncture, we appealed to both the Prime Minister and the Governor of Manipur, since the state is being placed under President rule, to ensure the free movement of all within the state of Manipur. Friends, we know that double engine government has failed, has terribly failed in Manipur. Right now, the state is placed under the President rule. But for more than 2 years, since the 3rd of May 2023, there has been a complete chaos and free movement of all has failed. We would like to ask that when a Manipur state transport bus cannot move freely, how can a common ordinary person move freely in our own state? When can the people of Manipur move freely within our own state? How many years will both the government of India and Manipur governor take for free movement to be ensured here in the state? It is a high time that we, as a part of this country, we as a citizens of the country, under the Constitution of India, that the governor must uphold the Constitution, the government of India must uphold the Constitution to ensure the effective free movement for all within the state of Manipur.